ꯍꯦꯜꯂꯣ ꯒꯥꯏꯁ, ꯃꯌꯥꯝꯕꯨ ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ ꯍꯥꯏꯔꯤꯕ ꯆꯦꯅꯦꯜ ꯑꯁꯤꯗ ꯇꯔꯥꯝꯅ ꯑꯣꯛꯆꯔꯤ꯫ ꯑꯗꯣ ꯍꯧꯖꯤꯛ ꯉꯁꯤꯗꯤ ꯃꯌꯥꯝꯒꯤꯗꯃꯛꯇ ꯀꯣ, ꯂꯥꯏꯚ ꯀ꯭ꯂꯥꯁ ꯇꯧꯕꯒꯤ, ꯍꯥꯏꯗꯤ ꯁ꯭ꯄꯤꯁꯦꯜ ꯒꯤꯐꯠ ꯑꯣꯏꯅ, ꯃꯔꯨꯑꯣꯏꯅ ꯃꯌꯥꯝꯒꯤ ꯑꯁꯣꯟꯕꯁꯤ ꯑꯩꯅ ꯁꯨꯝ ꯎꯖꯕꯗ GKꯗꯅ ꯍꯦꯟꯅ ꯁꯣꯜꯂꯦ꯫ ꯃꯗꯨꯅ ꯃꯔꯝ ꯑꯣꯏꯔꯒ GKꯒꯤ ꯄꯣꯔꯁꯟꯁꯤ ꯑꯩ ꯂꯥꯏꯚ ꯑꯣꯏꯅ ꯇꯧꯔꯒꯦꯅ ꯈꯜꯂꯦ꯫ ꯃꯗꯨꯅ ꯃꯔꯝ ꯑꯣꯏꯔꯒ GKꯒꯤ ꯑꯍꯥꯟꯕꯗ GK, general studies, ꯑꯗꯒꯤ ꯖꯦꯅꯔꯦꯜ ꯅꯣꯂꯦꯖ ꯑꯅꯤꯁꯤꯅꯦꯕ꯫ ꯖꯦꯅꯔꯦꯜ ꯁ꯭ꯇꯗꯤꯁꯇꯗꯤ ꯑꯩꯈꯣꯏꯒꯤ ꯍꯤꯁꯇ꯭ꯔꯤ, ꯖꯤꯑꯣꯒ꯭ꯔꯥꯐꯤ, ꯄꯣꯂꯤꯇꯤ, ꯏꯀꯣꯅꯣꯃꯤꯛꯁ ꯁꯤꯁꯤꯡꯁꯤꯅꯦꯕꯀꯣ꯫ ꯑꯗꯨ GKꯁꯦ ꯖꯦꯅꯔꯦꯜ ꯅꯣꯂꯦꯖꯁꯤꯒ ꯁ꯭ꯇꯦꯇꯤꯛ GKꯒꯤ ꯄꯣꯔꯁꯟ ꯇꯣꯄꯤꯛ ꯈꯨꯗꯤꯡꯃꯛ ꯂꯣꯏꯅ ꯌꯥꯎꯔꯦ꯫ ꯑꯗꯣ ꯍꯧꯖꯤꯛ ꯑꯩꯈꯣꯏ ꯍꯧꯖꯤꯛ ꯃꯌꯥꯝꯒꯤꯗꯃꯛꯇ ꯑꯩꯈꯣꯏ ꯌꯥꯝꯅ ꯀꯥꯟꯅꯔꯕ, ꯍꯥꯏꯗꯤ any exam, any government exam, SSC, CGL, CPO, CHSL, stenographer, ꯑꯗꯒꯤ MTS, phase 12, junior engineer, ꯔꯦꯜꯋꯦꯒꯤ ꯑꯣꯏꯔꯒꯁꯨ ꯔꯦꯜꯋꯦꯒꯤ ꯒ꯭ꯔꯨꯞ D, NTPC, ALP ꯀꯣ, ꯑꯗꯒꯤ ꯃꯅꯤꯄꯨꯔꯒꯤ ꯑꯇꯣꯞ ꯑꯇꯣꯞꯄ ꯁ꯭ꯇꯦꯠ ꯑꯦꯛꯖꯥꯝꯁꯨ ꯃꯌꯥꯝ ꯑꯃ ꯂꯩꯔꯤ꯫ ꯑꯗꯨ ꯅꯠꯇꯕ ꯑꯁꯥꯝꯒꯤꯁꯨ ꯑꯁꯥꯝ ꯄꯨꯂꯤꯁ, SI constable ꯂꯩꯔꯦ, ꯐꯣꯔꯦꯁꯇ ꯂꯩꯔꯦ, ꯑꯗꯒꯤ ꯑꯁꯥꯝ ꯗꯥꯏꯔꯦꯛ ꯔꯤꯀ꯭ꯔꯨꯠꯃꯦꯟ ꯂꯩꯔꯦ꯫ ꯍꯥꯏꯔꯤꯕ ꯑꯦꯛꯖꯥꯝꯁꯤꯡꯁꯤꯗꯀꯣ, ꯍꯥꯏꯕꯗꯤ ꯌꯥꯝꯅ ꯃꯊꯧ ꯇꯥꯕ ꯑꯦꯛꯖꯥꯝ ꯈꯨꯗꯤꯡꯃꯛꯇ ꯂꯥꯛꯄ ꯇꯣꯄꯤꯛꯁꯤꯡꯒꯤ ꯃꯔꯨꯑꯣꯏꯕ ꯀ꯭ꯂꯥꯁ ꯑꯃ, ꯂꯥꯏꯚ ꯀ꯭ꯂꯥꯁ ꯑꯣꯏꯅ ꯑꯩ ꯍꯧꯖꯒꯦ ꯍꯥꯏꯅ ꯄ꯭ꯂꯥꯟ ꯇꯧꯔꯦ꯫ ꯑꯗꯣ ꯃꯌꯥꯝꯅ ꯑꯩꯒꯤ ꯉꯁꯤꯒꯤ ꯚꯤꯗꯤꯑꯣ ꯑꯁꯤ ꯈꯔ ꯌꯥꯝꯅ ꯍꯦꯟꯅ ꯁꯤꯌꯥꯔ ꯇꯧꯕꯤꯌꯨ, ꯃꯔꯝꯗꯤ ꯍꯌꯦꯡꯗꯒꯤ ꯑꯩꯈꯣꯏ ꯂꯥꯏꯚ ꯀ꯭ꯂꯥꯁ ꯍꯧꯔꯒꯅꯤ꯫ ꯑꯗꯣ ꯍꯧꯖꯤꯛ ꯑꯩꯈꯣꯏ ꯌꯦꯡꯃꯤꯟꯅꯁꯤ꯫ ꯑꯩꯈꯣꯏꯅ ꯍꯥꯏꯗꯤ ꯍꯧꯖꯤꯛꯀꯤ ꯑꯩꯅ ꯇꯧꯒꯗꯧꯔꯤꯕ, ꯍꯌꯦꯡꯗꯒꯤ ꯍꯧꯒꯗꯧꯔꯤꯕ ꯀ꯭ꯂꯥꯁ ꯑꯁꯤꯗ ꯀꯔꯝ ꯀꯔꯝꯕ ꯇꯣꯄꯤꯛ ꯇꯥꯛꯀꯅꯤ ꯍꯥꯏꯕꯗꯨꯒꯤ ꯃꯇꯥꯡꯗ ꯑꯩꯈꯣꯏ ꯚꯤꯗꯤꯑꯣ ꯃꯇꯦꯛ ꯑꯃꯇꯪ ꯌꯦꯡꯃꯤꯟꯅꯁꯦꯕꯀꯣ꯫ Static GK post mortem class free batches ꯍꯥꯏꯕꯀꯣ, ꯍꯥꯏꯗꯤ ꯌꯨꯇ꯭ꯌꯨꯕꯇꯅꯤ ꯇꯥꯛꯇꯧꯔꯤꯁꯦ꯫ ꯃꯁꯤꯗ ꯄꯩꯁꯥ ꯑꯃ ꯀꯔꯤꯃ ꯇꯤꯡꯂꯣꯏ, ꯐ꯭ꯔꯤꯗꯅꯤ ꯂꯣꯏꯅ ꯇꯥꯛꯀꯗꯧꯔꯤꯁꯦ꯫ ꯑꯗꯣ ꯀꯔꯝ ꯀꯔꯝꯕ ꯑꯦꯛꯖꯥꯝ ꯀꯕꯔ ꯑꯣꯏꯒꯅꯤ? CGL, CPO, CHSL ꯃꯃꯥꯡꯗꯁꯨ ꯑꯩꯅ ꯍꯥꯏꯖꯈ꯭ꯔꯦ, ꯐꯦꯁ 12, MTS, ꯑꯗꯒꯤ SSC GD, ꯑꯗꯒꯤ railway, NTPC group D, ALP, Assam police, SI constable, grade 3, 4, ADRE ꯂꯩꯔꯦ, ꯁ꯭ꯇꯦꯠ ꯑꯦꯛꯖꯥꯝꯁ ꯂꯩꯔꯦ꯫ ꯑꯗꯣ ꯍꯧꯖꯤꯛ ꯑꯩꯈꯣꯏꯅ ꯇꯧꯒꯗꯧꯔꯤꯕ ꯇꯣꯄꯤꯛꯁꯤꯡꯁꯦ ꯀꯔꯤ ꯀꯔꯤꯅꯣ ꯃꯗꯨ ꯑꯃꯨꯛ ꯌꯦꯡꯃꯤꯟꯅꯔꯁꯤ꯫ ꯁ꯭ꯇꯦꯇꯤꯛ GKꯒꯤ ꯇꯣꯄꯤꯛꯁꯤꯡꯁꯦꯀꯣ, ꯐ꯭ꯔꯤꯗꯅꯤ ꯀ꯭ꯂꯥꯁ ꯇꯧꯗꯣꯔꯤꯁꯦ꯫ ꯀ꯭ꯂꯥꯁ ꯇꯥꯏꯃꯤꯡ, ꯀꯔꯝ ꯀꯔꯝꯕ ꯅꯨꯃꯤꯠꯇ ꯀ꯭ꯂꯥꯁ ꯇꯧꯒꯅꯤ, ꯂꯣꯏꯅ ꯑꯦꯛꯁꯄ꯭ꯂꯦꯟ ꯇꯧꯖꯔꯛꯀꯦ ꯃꯊꯪ ꯃꯊꯪ꯫ ꯑꯗꯨꯒ ꯃꯌꯥꯝꯅ ꯚꯤꯗꯤꯑꯣ ꯑꯁꯤ ꯁꯤꯌꯥꯔ ꯈꯔ ꯌꯥꯝꯅ ꯇꯧꯕꯤꯌꯣꯕꯀꯣ꯫ ꯑꯗꯨꯒ ꯍꯌꯦꯡꯗꯒꯤ ꯂꯥꯏꯚ ꯀ꯭ꯂꯥꯁꯁꯦ ꯀꯟꯇꯤꯅ꯭ꯌꯨ ꯑꯣꯏꯅ ꯃꯟꯗꯦ ꯇꯨ ꯐ꯭ꯔꯥꯏꯗꯦ ꯍꯧꯔꯒꯅꯤ꯫ ꯑꯗꯣ ꯍꯧꯖꯤꯛ ꯌꯦꯡꯉꯨ, ꯑꯍꯥꯟꯕꯗ ꯀꯔꯝ ꯀꯔꯝꯕ ꯇꯣꯄꯤꯛ ꯑꯩꯈꯣꯏꯒꯤ ꯍꯧꯖꯤꯛ CGLꯒꯤ, ꯍꯧꯖꯤꯛ ꯍꯧꯖꯤꯛ CGLꯒꯤ ꯑꯦꯛꯖꯥꯝ ꯍꯧꯈ꯭ꯔꯦꯕꯀꯣ꯫ ꯍꯧꯖꯤꯛ ꯍꯧꯖꯤꯛ CGLꯒꯤ ꯑꯦꯛꯖꯥꯝ ꯆꯠꯂꯤ꯫ ꯃꯗꯨ ꯑꯦꯅꯥꯂꯥꯏꯁ ꯇꯧꯕ ꯍꯥꯏꯕꯗꯤ ꯌꯨꯇ꯭ꯌꯨꯕꯔꯁꯤꯡ, ꯑꯣꯖꯥꯁꯤꯡꯅ ꯍꯥꯟꯅꯗꯤ ꯉꯁꯤ ꯑꯦꯛꯖꯥꯝ ꯄꯨꯡ 9ꯗꯒꯤ 10 ꯐꯥꯎꯕꯒꯤ ꯑꯦꯛꯖꯥꯝꯗꯨ ꯊꯥꯔꯕꯒꯤ ꯃꯇꯨꯡꯗ ꯑꯦꯅꯥꯂꯥꯏꯁ ꯇꯧꯔꯝꯃꯦꯕ꯫ ꯃꯗꯨꯒꯤ ꯑꯦꯅꯥꯂꯥꯏꯁꯇꯨ ꯑꯦꯅꯤ ꯄ꯭ꯂꯦꯠꯐꯣꯝ, ꯌꯨꯇ꯭ꯌꯨꯕ ꯈꯪꯗꯦ, ꯐꯦꯁꯕꯨꯛ ꯈꯪꯗꯦ, ꯏꯟꯁꯇꯥꯒ꯭ꯔꯥꯝ ꯈꯪꯗꯦ, ꯑꯃꯠꯇ ꯑꯦꯅꯥꯂꯥꯏꯁ ꯇꯧꯕ ꯌꯥꯔꯔꯣꯏꯕꯀꯣ꯫ ꯑꯦꯅꯤ ꯄ꯭ꯂꯦꯠꯐꯣꯝ, ꯒꯨꯒꯜꯗ ꯈꯪꯗꯦ, ꯑꯃꯠꯇ ꯅꯪ ꯍꯥꯏꯗꯤ ꯀꯣꯏꯁꯟ ꯀꯔꯤ ꯀꯔꯤ ꯂꯥꯛꯏꯗꯨꯅꯆꯤꯡꯕꯗꯣ ꯎꯍꯟꯕ ꯌꯥꯗ꯭ꯔꯦ꯫ SSCꯅ ꯊꯤꯡꯖꯤꯟꯈ꯭ꯔꯦꯕꯀꯣ ꯃꯗꯨꯒꯤ ꯑꯦꯛ, ꯍꯥꯏꯕꯗꯤ ꯃꯗꯨ ꯅꯪ ꯇꯧꯕ ꯇꯥꯔꯒꯗꯤ ꯃꯗꯨꯒꯤ ꯄꯅꯤꯁꯃꯦꯟ ꯂꯩꯔꯤ, ꯖꯦꯜꯗ ꯂꯩꯒꯅꯤ, ꯀꯔꯣꯔ 1 ꯐꯥꯏꯟ ꯐꯥꯎꯕ ꯌꯥꯎꯔꯤ, ꯆꯍꯤ 3-4ꯒꯤ ꯖꯦꯜ ꯀꯣ꯫ ꯃꯗꯨꯅ ꯑꯣꯖꯥꯁꯤꯡꯁꯨ ꯍꯧꯖꯤꯛ ꯑꯦꯅꯥꯂꯥꯏꯁ ꯇꯧꯔꯔꯣꯏ꯫ ꯑꯗꯨꯒ ꯃꯤꯗꯤꯌꯥꯁꯤꯡꯅ ꯍꯥꯏꯕꯗꯤ ꯊꯕꯛ ꯑꯦꯛꯖꯥꯝꯁꯦ ꯂꯣꯏꯔꯕꯒꯤ ꯃꯇꯨꯡꯗ ꯊꯣꯛꯂꯛꯄ ꯀꯦꯟꯗꯤꯗꯦꯠꯁꯤꯡꯗꯨꯗꯁꯨ ꯑꯦꯛꯖꯥꯝ ꯀꯣꯏꯁꯟ ꯀꯔꯤ ꯀꯔꯤ ꯂꯥꯛꯑꯦꯅ ꯍꯪꯕ ꯌꯥꯎꯗ꯭ꯔꯦꯕꯀꯣ꯫ ꯑꯩꯁꯨ ꯌꯦꯡꯉꯤ ꯑꯇꯣꯞꯄ ꯚꯤꯗꯤꯑꯣ ꯃꯌꯥꯝ ꯑꯃ ꯃꯄꯥꯟꯒꯤ ꯕꯤꯍꯥꯔ, UP ꯔꯣꯝꯗ꯫ ꯑꯗꯨꯒ ꯍꯧꯖꯤꯛ ꯍꯧꯖꯤꯛ ꯄ꯭ꯔꯣꯕ꯭ꯂꯦꯝ ꯑꯣꯏꯔꯤꯁꯤ ꯏꯗꯨ ꯀꯨꯏꯇꯤꯒꯤ ꯄ꯭ꯔꯣꯕ꯭ꯂꯦꯝꯁꯤ ꯀꯔꯤꯅꯣ ꯍꯥꯏꯕꯗ, ꯑꯦꯛꯖꯥꯝꯁꯤ ꯌꯥꯝꯅ ꯀꯦꯟꯁꯦꯜ ꯇꯧꯔꯦ, ꯃꯦꯅꯦꯖ ꯇꯧꯕ ꯉꯝꯗ꯭ꯔꯦꯕꯀꯣ꯫ ꯍꯥꯟꯅꯒꯤ ꯍꯥꯏꯗꯤ ꯃꯦꯠꯁꯀꯤ ꯀꯣꯏꯁꯟꯗ GKꯒꯤ ꯑꯣꯞꯁꯟ ꯌꯥꯎꯔꯛꯄ, GKꯒꯤ ꯀꯣꯏꯁꯟꯗ ꯃꯦꯠꯁꯀꯤ ꯀꯣꯏꯁꯟ ꯌꯥꯎꯔꯛꯄ, ꯃꯗꯨꯗꯒꯤ ꯀꯣꯏꯁꯟ ꯄꯤꯔꯤꯕ ꯀꯣꯏꯁꯟ, ꯍꯪꯂꯛꯂꯤꯕ ꯀꯣꯏꯁꯟ ꯑꯗꯨꯒꯤ ꯑꯟꯁꯔ ꯁꯣ ꯇꯧꯕ, ꯑꯗꯨꯃꯥꯏꯅ ꯃꯌꯥꯝ ꯑꯃ ꯄ꯭ꯔꯣꯕ꯭ꯂꯦꯝ ꯑꯃ ꯑꯣꯏꯔꯝꯃꯦ ꯃꯃꯥꯡꯒꯤ ꯁ꯭ꯇꯦꯅꯣꯒ꯭ꯔꯥꯐꯔꯗ ꯑꯣꯏꯈꯤꯕ ꯑꯦꯛꯖꯥꯝꯗꯨꯒꯤ ꯃꯇꯝꯗ꯫ ꯕꯠ ꯑꯗꯣ ꯍꯟꯗꯛꯀꯤꯁꯤꯗꯗꯤ ꯑꯗꯨꯒꯨꯝꯕ ꯄ꯭ꯔꯣꯕ꯭ꯂꯦꯝꯗꯤ ꯂꯩꯇ꯭ꯔꯦ꯫ ꯑꯗꯨꯒ ꯀꯣꯏꯁꯟꯒꯤ ꯂꯦꯚꯦꯜꯒꯤ ꯃꯇꯥꯡꯗ ꯍꯥꯏꯔꯒꯗꯤ ꯑꯦꯛꯖꯥꯝꯒꯤ ꯔꯤꯚ꯭ꯌꯨꯁꯦꯀꯣ, ꯑꯦꯛꯖꯥꯝꯒꯤ ꯔꯤꯚ꯭ꯌꯨꯁꯦ ꯍꯥꯟꯅꯒꯤ ꯁꯦꯝ TCSꯀꯤ ꯄꯦꯇꯔꯟꯗ ꯂꯥꯛꯏꯅ ꯍꯥꯏꯔꯤ꯫ GK ꯈꯔ ꯑꯃꯅ ꯈꯔ ꯂꯨꯏꯌꯦꯅ ꯍꯥꯏ, ꯀꯦꯟꯗꯤꯗꯦꯠ ꯈꯔꯅ, ꯑꯗꯨꯒ ꯈꯔ ꯑꯃꯅ ꯍꯥꯟꯅꯒꯤ ꯁꯦꯝ GK ꯃꯗꯨꯗ ꯂꯥꯛꯑꯦꯅ ꯍꯥꯏꯔꯤꯕꯀꯣ꯫ ꯃꯦꯠꯁ ꯔꯤꯖꯅꯤꯡꯗꯤ ꯌꯥꯝꯅ ꯍꯦꯟꯗꯣꯛ ꯊꯣꯏꯗꯣꯛꯅ ꯂꯨꯗꯦ ꯍꯥꯏꯔꯤ꯫ ꯀꯕꯤ ꯀꯕꯤ ꯀꯔꯤꯒꯨꯝꯕꯗ ꯁ꯭ꯇꯦꯠꯃꯦꯟꯒꯤ GKꯗ ꯀꯣꯏꯁꯟ ꯂꯥꯛꯑꯦꯅ ꯍꯥꯏꯔꯤ꯫ ꯁ꯭ꯇꯦꯠꯃꯦꯟ ꯂꯥꯛꯀꯦꯔꯥ, ꯗꯥꯏꯔꯦꯛ ꯀꯣꯏꯁꯟ ꯂꯥꯛꯀꯦꯔꯥ, ꯑꯩꯈꯣꯏ ꯑꯩꯈꯣꯏꯅ ꯇꯣꯄꯤꯛ ꯑꯃ ꯄꯥꯕ ꯇꯥꯔꯒꯗꯤ ꯃꯗꯨꯒꯤ ꯇꯣꯄꯤꯛꯇꯨꯒ ꯃꯔꯤ ꯂꯩꯅꯕ ꯐꯦꯛ ꯃꯌꯥꯝ ꯑꯗꯣ, ꯏꯝꯄꯣꯔꯇꯦꯟ ꯄꯣꯏꯟꯠꯁ ꯃꯌꯥꯝ ꯑꯗꯣ ꯈꯪꯕ ꯇꯥꯔꯒꯗꯤ ꯀꯔꯤꯝ ꯄ꯭ꯔꯣꯕ꯭ꯂꯦꯝ ꯂꯩꯔꯣꯏꯕꯀꯣ꯫ ꯕꯠ GKꯁꯤꯗꯤ ꯁꯤꯂꯦꯕꯁ ꯌꯥꯝꯅ ꯆꯥꯎꯋꯤ꯫ ꯕꯠ ꯍꯥꯏꯕꯗꯤ ꯑꯦꯛꯖꯥꯝꯗ ꯌꯥꯝꯅ ꯇꯣꯏꯅ ꯍꯪꯂꯛꯄ ꯇꯣꯄꯤꯛ ꯈꯔ ꯂꯩ, ꯃꯗꯨꯒꯤ ꯇꯣꯄꯤꯛꯅꯤ ꯑꯩꯅ ꯍꯌꯦꯡꯗꯒꯤ ꯂꯥꯏꯚ ꯀ꯭ꯂꯥꯁ ꯍꯧꯗꯣꯔꯤꯁꯤ꯫ ꯑꯗꯨꯅ ꯑꯩꯒꯤ ꯚꯤꯗꯤꯑꯣ ꯑꯁꯤ ꯃꯌꯥꯝꯅ ꯁꯤꯌꯥꯔꯁꯤ ꯈꯔ ꯇꯧꯕꯤꯔꯣ ꯌꯥꯝꯅ ꯌꯥꯝꯅ꯫ ꯂꯥꯏꯚ ꯀ꯭ꯂꯥꯁ ꯀꯨꯏꯔꯦ ꯇꯧꯗꯕ, ꯑꯗꯨꯒ ꯃꯃꯥꯡꯗꯁꯨ 1 ꯋꯤꯛ ꯐꯥꯔꯦ ꯚꯤꯗꯤꯑꯣ ꯑꯞꯂꯣꯗ ꯇꯧꯈ꯭ꯔꯤꯕ, ꯑꯗꯨ ꯍꯌꯦꯡꯗꯒꯤꯗꯤ ꯀꯟꯇꯤꯅ꯭ꯌꯨ ꯑꯣꯏꯅ ꯀ꯭ꯂꯥꯁ ꯍꯧꯔꯒꯅꯤ ꯃꯌꯥꯝ ꯀꯣ꯫ ꯍꯧꯖꯤꯛꯁꯦ ꯂꯩꯔꯦ, ꯌꯦꯡꯉꯨꯁꯦ꯫ ꯑꯍꯥꯟꯕꯗ ꯁ꯭ꯄꯣꯔꯠꯁ ꯂꯩꯔꯦ꯫ ꯁ꯭ꯄꯣꯔꯠꯁꯇꯤ ꯃꯌꯥꯝ ꯑꯃ ꯂꯩꯌꯦꯕꯀꯣ꯫ ꯁ꯭ꯄꯣꯔꯠꯁ ꯃꯌꯥꯝ ꯑꯃ ꯂꯩ ꯍꯥꯏꯕꯗꯤ, ꯁ꯭ꯄꯣꯔꯠꯁꯇ ꯀꯔꯤ ꯀꯔꯤ ꯂꯩ? ꯃꯌꯥꯝ ꯑꯃ ꯂꯩ꯫ ꯏꯟꯗꯣꯔ ꯒꯦꯝꯁ, ꯑꯥꯎꯠꯗꯣꯔ ꯒꯦꯝꯁ ꯂꯩꯔꯦ, ꯃꯅꯨꯡꯗ cricket, football, volleyball, hockey, tennis, lawn tennis ꯂꯩꯔꯦ, ꯆꯦꯁ ꯂꯩꯔꯦ, ꯑꯣꯂꯦꯝꯄꯤꯛ ꯒꯦꯝꯁ ꯂꯩꯔꯦ, ꯑꯦꯁꯤꯌꯥꯟ ꯒꯦꯝꯁ ꯂꯩꯔꯦ, ꯀꯃꯟꯋꯦꯜꯊ ꯒꯦꯝꯁ, ꯅꯦꯁꯅꯦꯜ ꯒꯦꯝꯁ, ꯈꯣ ꯈꯣ, ꯈꯦꯂꯣ ꯏꯟꯗꯤꯌꯥ ꯌꯨꯊ ꯒꯦꯝꯁ, ꯃꯌꯥꯝ ꯑꯃ ꯂꯩꯌꯦꯕ꯫ ꯑꯗꯨꯒꯤ ꯀꯣꯏꯁꯟ ꯏꯝꯄꯣꯔꯇꯦꯟ ꯑꯩꯅ ꯇꯧꯗꯣꯔꯤꯁꯦ ꯇꯣꯞ 50, ꯇꯣꯞ ꯉꯥꯛꯇꯅꯦꯕ ꯇꯧꯗꯣꯔꯤꯁꯦꯀꯣ, ꯇꯣꯞ ꯀꯣꯏꯁꯟꯁꯅꯤ꯫ ꯀꯣꯏꯁꯟ 50ꯁꯦ ꯀ꯭ꯂꯥꯁ ꯑꯅꯤ ꯇꯧꯅꯦꯕ, ꯅꯝꯕꯔ ꯑꯣꯐ ꯀ꯭ꯂꯥꯁꯦꯁ, ꯀ꯭ꯂꯥꯁ ꯃꯁꯤꯡ ꯑꯅꯤ ꯇꯧꯒꯅꯤ꯫ ꯑꯗꯨꯒ ꯀꯣꯏꯁꯟꯅ 50, ꯀ꯭ꯂꯥꯁ ꯑꯃꯗ ꯀꯣꯏꯁꯟ 25, 25 ꯑꯗꯨꯃꯥꯏꯅ ꯇꯧꯔꯅꯤ꯫ ꯃꯁꯤꯗ ꯑꯩꯅ ꯇꯣꯄꯤꯛ ꯀꯚꯔ ꯇꯧꯗꯣꯔꯤꯁꯤ ꯍꯥꯏꯗꯤ ꯁ꯭ꯄꯣꯔꯠꯁꯁꯤꯒ all types of sports, sports ꯃꯈꯜ ꯈꯨꯗꯤꯡꯃꯛ ꯂꯣꯏꯅ ꯁꯨꯅ ꯌꯥꯎꯒꯅꯦꯕꯀꯣ꯫ ꯑꯗꯨꯅ ꯅꯈꯣꯏ ꯑꯦꯛꯖꯥꯝꯗ ꯍꯪꯅꯤꯡꯕ ꯃꯑꯣꯡꯗ ꯀꯣꯏꯁꯟ ꯍꯪꯂꯛꯁꯅꯨ꯫ ꯗꯣꯟ ꯋꯥꯔꯤ, ꯑꯩꯅ ꯀ꯭ꯂꯥꯁꯇ ꯇꯧꯕ ꯃꯇꯝꯗ ꯐꯖꯅ ꯑꯦꯛꯁꯄ꯭ꯂꯦꯟ ꯇꯧꯒꯅꯤ, ꯃꯄꯨꯡ ꯐꯥꯅ ꯃꯅꯨꯡ ꯃꯄꯥꯟ ꯂꯣꯏꯅ ꯌꯥꯎꯅꯀꯣ꯫ ꯃꯊꯪꯗ ꯐꯤꯌꯥꯔ ꯑꯦꯟ ꯐꯦꯁꯇꯤꯚꯦꯜꯒꯤ ꯀ꯭ꯂꯥꯁ ꯑꯃ ꯂꯩꯒꯅꯤ꯫ ꯀꯣꯏꯁꯟ ꯀꯌꯥ ꯇꯧꯒꯅꯤ? ꯑꯩꯈꯣꯏ 30꯫ ꯏꯟꯗꯤꯌꯥꯗ ꯁ꯭ꯇꯦꯠ ꯀꯌꯥꯅꯣ ꯂꯩꯔꯤꯁꯦ, ꯃꯗꯨꯒꯤ ꯁ꯭ꯇꯦꯠ ꯈꯨꯗꯤꯡꯃꯛꯀꯤ ꯐꯤꯌꯥꯔ ꯑꯦꯟ ꯐꯦꯁꯇꯤꯚꯦꯜ, ꯃꯗꯨꯒꯤ ꯃꯊꯧ ꯇꯥꯕ ꯐꯦꯛꯁ, ꯏꯝꯄꯣꯔꯇꯦꯟ ꯄꯣꯏꯟꯠꯁ, ꯀꯔꯝ ꯀꯔꯝꯕ ꯁ꯭ꯇꯦꯠꯀꯤ ꯐꯤꯌꯥꯔ, ꯃꯦꯂꯥ, ꯑꯗꯒꯤ ꯐꯦꯁꯇꯤꯚꯦꯜ, ꯎꯠꯁꯕꯅꯆꯤꯡꯕꯗꯣ ꯃꯌꯥꯝ ꯈꯨꯗꯤꯡꯃꯛ ꯂꯣꯏꯅ ꯑꯩꯅ ꯑꯦꯛꯁꯄ꯭ꯂꯦꯟ ꯇꯧꯒꯅꯦꯕꯀꯣ꯫ ꯃꯊꯪꯗ ꯌꯦꯡꯉꯨꯁꯦ, autobiography of famous sports person, ꯍꯥꯏꯗꯤ ꯏꯟꯗꯤꯌꯥꯗ, ꯏꯟꯗꯤꯌꯥꯒꯤ ꯈꯪꯗꯦ, ꯋꯥꯔꯜꯒꯤ ꯈꯪꯗꯦ, ꯑꯐꯥꯎ ꯑꯐꯥꯎꯕ ꯄ꯭ꯂꯦꯌꯔ, ꯁ꯭ꯄꯣꯔꯠꯁ ꯁꯥꯟꯅꯕ, ꯍꯥꯏꯕꯗꯤ ꯐꯨꯠꯕꯣꯜꯒꯤ, ꯚꯣꯂꯤꯕꯣꯜꯒꯤ, ꯀ꯭ꯔꯤꯀꯦꯠꯀꯤ ꯂꯩꯗꯅ ꯃꯌꯥꯝ ꯑꯃ, ꯃꯗꯨꯁꯤꯡꯗꯨꯒꯤ, ꯕꯣꯛꯁꯔꯒꯤ ꯂꯩꯔꯤ, ꯑꯦꯊꯂꯦꯠꯁ ꯂꯩꯔꯤ, ꯃꯈꯣꯏꯒꯤ ꯄꯨꯟꯁꯤ ꯋꯥꯔꯤ, ꯑꯣꯇꯣꯕꯥꯏꯑꯣꯒ꯭ꯔꯥꯐꯤ, ꯍꯥꯏꯗꯤ ꯑꯩꯒꯤ ꯄꯨꯟꯁꯤ ꯋꯥꯔꯤꯁꯦ ꯏꯁꯥꯅ ꯏꯕꯗꯣ, ꯃꯁꯥꯒꯤ ꯄꯨꯟꯁꯤ ꯋꯥꯔꯤ ꯃꯁꯥꯅ ꯏꯕꯗꯣ, ꯃꯗꯨꯅꯤ ꯑꯣꯇꯣꯕꯥꯏꯑꯣꯒ꯭ꯔꯥꯐꯤ ꯍꯥꯏꯔꯤꯗꯣꯀꯣ꯫ ꯕꯥꯏꯑꯣꯒ꯭ꯔꯥꯐꯤ ꯍꯥꯏꯔꯤꯁꯤꯅ ꯑꯩꯒꯤ ꯄꯨꯟꯁꯤ ꯋꯥꯔꯤꯁꯦ ꯑꯇꯣꯞꯄ ꯃꯤ ꯑꯃꯅ ꯏꯕꯗꯣ, ꯃꯗꯨꯕꯨ ꯕꯥꯏꯑꯣꯒ꯭ꯔꯥꯐꯤ ꯍꯥꯏꯔꯦ꯫ ꯃꯗꯨꯒꯤ ꯕꯨꯛꯁ ꯑꯦꯟ ꯑꯣꯊꯔꯒꯤ ꯄꯥꯔꯠ ꯑꯃꯅꯤ꯫ ꯃꯊꯪꯗ ꯕꯨꯛꯁ ꯑꯦꯟ ꯑꯣꯊꯔ, ꯃꯁꯤꯗꯁꯨ ꯑꯩꯈꯣꯏ ꯀ꯭ꯂꯥꯁ ꯑꯃ ꯇꯧꯒꯅꯤ, ꯑꯗꯨꯒ ꯀꯣꯏꯁꯟꯅ 30 ꯇꯧꯒꯅꯤ꯫ ꯃꯊꯪꯗ ꯑꯃꯨꯛ ꯌꯦꯡꯁꯤ, ꯀ꯭ꯂꯥꯁꯤꯀꯦꯜ ꯗꯥꯟꯁꯦꯁ ꯑꯣꯐ ꯏꯟꯗꯤꯌꯥ꯫ ꯏꯟꯗꯤꯌꯥꯒꯤ ꯀ꯭ꯂꯥꯁꯤꯀꯦꯜ ꯗꯥꯟꯁ ꯂꯩꯀꯣ, ꯁꯇ꯭ꯔꯤꯌꯥ ꯑꯁꯥꯝꯒꯤ ꯂꯩꯔꯦ, ꯚꯥꯔꯠꯅꯥꯇ꯭ꯌꯝ, ꯑꯗꯨꯃꯥꯏꯅ ꯃꯌꯥꯝ ꯑꯃ ꯂꯩ, ꯀꯨꯆꯤꯄꯨꯔꯤ, ꯃꯅꯤꯄꯨꯔꯤ, ꯑꯗꯨꯁꯤꯡꯗꯨ, ꯑꯗꯨꯒꯤ ꯀ꯭ꯂꯥꯁ ꯑꯃ ꯂꯩꯔꯦ, ꯀꯣꯏꯁꯟ 25 ꯂꯩꯒꯅꯤ꯫ ꯐꯣꯛ ꯑꯗꯨ ꯇꯧꯒꯅꯤ꯫ ꯃꯊꯪꯗ ꯐꯣꯛ ꯗꯥꯟꯁꯦꯁ ꯑꯣꯐ ꯏꯟꯗꯤꯌꯥ, ꯏꯟꯗꯤꯌꯥꯒꯤ ꯁ꯭ꯇꯦꯠꯁꯤꯡꯒꯤ ꯐꯣꯛ ꯗꯥꯟꯁ ꯂꯩꯔꯦ꯫ ꯑꯥꯔꯠꯁ ꯄꯔꯁꯣꯅꯦꯂꯤꯇꯤ, ꯑꯥꯔꯠꯁ ꯄꯔꯁꯣꯅꯦꯂꯤꯇꯤ ꯍꯥꯏꯔꯤꯁꯤꯅ ꯑꯩꯈꯣꯏꯒꯤ ꯃꯁꯤꯗꯁꯨ ꯀ꯭ꯂꯥꯁ ꯑꯃ ꯇꯧꯒꯅꯤ, ꯑꯗꯨꯒ ꯀꯣꯏꯁꯟꯅ ꯀꯌꯥ ꯇꯧꯒꯅꯤ? ꯀꯣꯏꯁꯟ 25 ꯇꯧꯒꯅꯤ꯫ ꯑꯥꯔꯠꯁ ꯑꯦꯋꯥꯔꯗꯁ ꯍꯥꯏ ꯀꯣꯏꯁꯟ 25 ꯂꯩꯔꯦ꯫ ꯑꯦꯋꯥꯔꯗꯁ ꯑꯦꯟ ꯑꯣꯅꯔꯁ, ꯑꯦꯋꯥꯔꯗꯁꯁꯤ ꯃꯌꯥꯝ ꯑꯃ ꯂꯩꯔꯤ, ꯃꯦꯟ ꯕꯨꯀꯔ ꯄ꯭ꯔꯥꯏꯖ, ꯕꯨꯀꯔ ꯄ꯭ꯔꯥꯏꯖ, ꯃꯌꯥꯝ ꯑꯃ ꯂꯩꯇ꯭ꯔꯣ? ꯃꯤꯁ ꯌꯨꯅꯤꯚꯔꯁ, ꯃꯤꯁ ꯏꯟꯗꯤꯌꯥ, ꯑꯃ ꯑꯃ ꯃꯌꯥꯝ ꯑꯃ ꯂꯩ, ꯅꯣꯕꯦꯜ ꯄ꯭ꯔꯥꯏꯖꯅꯆꯤꯡꯕ ꯃꯌꯥꯝ ꯑꯃ ꯂꯩꯔꯦꯕ꯫ ꯃꯗꯨꯒꯤ ꯀꯣꯏꯁꯟ ꯀꯌꯥꯅꯣ? ꯀꯣꯏꯁꯟ 25 ꯇꯧꯒꯅꯤ ꯀ꯭ꯂꯥꯁ ꯑꯃ꯫ ꯃ꯭ꯌꯨꯖꯤꯀꯦꯜ ꯏꯟꯁꯇ꯭ꯔꯨꯃꯦꯟꯠꯁ ꯑꯦꯟ ꯑꯦꯛꯁꯄꯣꯅꯦꯟꯠꯁ, ꯉꯁꯥꯏ ꯑꯩꯅ ꯍꯥꯏꯕꯗꯣ ꯇꯕ꯭ꯂꯥꯒꯤ, ꯑꯗꯒꯤ ꯁꯦꯍꯅꯥꯏꯒꯤ ꯎꯁꯇꯥꯗ ꯕꯤꯁꯃꯤꯜꯂꯥ ꯈꯥꯟ ꯂꯩꯇ꯭ꯔꯣ? ꯑꯗꯣ ꯃꯍꯥꯛꯁꯤ ꯀꯔꯝꯕꯒ ꯃꯔꯤ ꯂꯩꯅꯩꯅꯆꯤꯡꯕꯗꯣ, ꯃꯗꯨꯒꯤ ꯀꯣꯏꯁꯟ 25꯫ ꯁꯦꯟꯁꯁ, ꯃꯤ ꯃꯁꯤꯡ ꯊꯤꯕꯁꯦ ꯏꯟꯗꯤꯌꯥꯗ ꯀꯣ, ꯀꯔꯝꯕ ꯆꯍꯤꯗꯒꯤ ꯍꯧꯔꯛꯈꯤ, ꯀꯔꯝꯕ ꯚꯥꯏꯁꯔꯣꯏꯒꯤ ꯃꯇꯝꯗꯅꯣ, ꯀꯔꯝꯕ ꯄ꯭ꯔꯥꯏꯝ ꯃꯤꯅꯤꯁꯇꯔꯒꯤ ꯃꯇꯝꯗ ꯍꯧꯈꯤꯕꯅꯣ, ꯃꯗꯨꯅꯆꯤꯡꯕꯗꯣ ꯈꯨꯗꯤꯡꯃꯛ ꯑꯩꯈꯣꯏ ꯑꯦꯛꯁꯄ꯭ꯂꯦꯟ ꯇꯧꯒꯅꯤ꯫ ꯃꯗꯨꯒꯤ ꯀ꯭ꯂꯥꯁ ꯑꯃ ꯀꯣꯏꯁꯟ 30 ꯂꯩꯔꯦ꯫ 5 ꯌꯔꯁ ꯄ꯭ꯂꯥꯅꯤꯡ ꯂꯩꯔꯦ, ꯃꯁꯤꯒꯤꯁꯨ ꯀꯣꯏꯁꯟ 30꯫ ꯏꯝꯄꯣꯔꯇꯦꯟ ꯗꯦꯖ, ꯇꯤꯆꯔꯁ ꯗꯦ ꯀꯥꯏꯅ ꯑꯩꯈꯣꯏꯅ ꯇꯧꯗ꯭ꯔꯣ? ꯅꯦꯁꯅꯦꯜ ꯁ꯭ꯄꯣꯔꯠꯁ ꯗꯦ ꯀꯥꯏꯅ 29 ꯑꯣꯒꯁꯇ ꯃꯦꯖꯔ ꯙ꯭ꯌꯥꯟ ꯆꯥꯟꯒꯤ ꯕꯔꯊ ꯑꯦꯅꯤꯚꯔꯁꯔꯤ꯫ ꯔꯤꯂꯤꯖꯤꯌꯁ ꯄ꯭ꯂꯦꯁꯦꯁ ꯍꯥꯏꯕꯗꯤ ꯃꯔꯨꯑꯣꯏꯅ ꯁꯤꯒ ꯇꯦꯝꯄꯜꯁ, ꯏꯟꯗꯤꯌꯥꯗ ꯃꯟꯗꯤꯔ ꯃꯌꯥꯝ ꯑꯃ ꯂꯩꯌꯦꯕꯀꯣ, ꯃꯨꯁꯂꯤꯝꯒꯤ ꯂꯩ, ꯈ꯭ꯔꯤꯁꯇꯤꯌꯥꯟꯒꯤ ꯂꯩ, ꯆꯔꯆ ꯂꯩ, ꯃꯁꯖꯤꯗ ꯂꯩ, ꯑꯐꯥꯎ ꯑꯐꯥꯎꯕ, ꯃꯗꯨꯗ ꯃꯔꯤ ꯂꯩꯅꯕ ꯑꯦꯛꯖꯥꯝꯗꯁꯨ ꯍꯪꯈꯤꯕ, ꯍꯪꯂꯛꯄ ꯌꯥꯕꯁꯨ ꯀꯣꯏꯁꯟ ꯃꯌꯥꯝ ꯑꯃ ꯂꯩ꯫ ꯃꯗꯨꯒꯤꯁꯤꯡꯗꯣ ꯐꯖꯅ ꯁꯤꯒ ꯇꯣꯄꯤꯛ ꯀꯌꯥ ꯁꯨꯔꯦ? 14 ꯁꯨꯔꯦ꯫ ꯃꯊꯪꯗ ꯑꯃꯨꯛ ꯌꯦꯡꯁꯤ꯫ ꯑꯩꯅ ꯊꯝꯖꯔꯤꯁꯦ ꯃꯁꯤꯗ ꯇꯣꯄꯤꯛ 20ꯅꯦꯕꯀꯣ꯫ First in India and world, ꯏꯟꯗꯤꯌꯥꯗ ꯑꯍꯥꯟ ꯑꯍꯥꯟꯕ ꯀꯅꯥꯅ ꯀꯔꯤ ꯇꯧꯈꯤ, ꯀꯔꯤ ꯄꯨꯊꯣꯛꯂꯝꯃꯤ ꯀꯣ, ꯋꯥꯔꯜꯗꯁꯨ ꯃꯗꯨꯒꯤ ꯀꯣꯏꯁꯟ 50 ꯂꯩꯔꯦ꯫ ꯃꯁꯤꯒꯤꯅ ꯀ꯭ꯂꯥꯁ ꯀꯌꯥꯅꯣ? ꯀ꯭ꯂꯥꯁ ꯑꯅꯤ ꯇꯧꯒꯅꯤ꯫ ꯂꯦꯛꯁ ꯏꯟ ꯏꯟꯗꯤꯌꯥ, ꯏꯟꯗꯤꯌꯥꯗ ꯄꯥꯠ ꯃꯌꯥꯝ ꯑꯃ ꯂꯩꯌꯦꯕꯀꯣ, ꯁ꯭ꯇꯦꯠ ꯈꯨꯗꯤꯡꯃꯛꯀꯤ ꯄꯥꯠ ꯂꯩ, ꯃꯗꯨꯁꯤꯡꯗꯨꯒꯤ ꯂꯩꯇꯕꯁꯨ ꯌꯥꯎꯔꯤ, ꯄꯥꯔꯠ꯫ ꯂꯦꯛꯁꯦꯝ ꯑꯗꯨꯒꯤ ꯀꯣꯏꯁꯟ 25 ꯀ꯭ꯂꯥꯁ ꯑꯃ ꯇꯧꯒꯅꯤ꯫ ꯄꯣꯔꯠ, ꯍꯤꯊꯥꯡꯐꯝ, ꯑꯩꯈꯣꯏꯅ ꯇ꯭ꯔꯦꯗ ꯇꯧꯔꯤꯕ ꯃꯌꯥꯝ ꯑꯁꯦ ꯄꯣꯔꯠꯁꯇꯒꯤꯅꯦꯕꯀꯣ, ꯖꯍꯥꯖꯇꯒꯤ꯫ ꯃꯗꯨꯒꯤ ꯀꯣꯏꯁꯟ 20 ꯇꯧꯒꯅꯤ꯫ ꯑꯗꯨꯒꯤ ꯃꯇꯨꯡꯗ ꯇ꯭ꯔꯥꯏꯕꯁ ꯑꯣꯐ ꯏꯟꯗꯤꯌꯥ ꯀꯣꯏꯁꯟ 30 ꯂꯩꯔꯦ꯫ ꯑꯗꯨꯒꯤ ꯃꯇꯨꯡꯗ ꯇ꯭ꯔꯥꯏꯕꯁꯤꯒ ꯑꯩꯈꯣꯏꯅ ꯗ꯭ꯔꯦꯁꯁꯨ ꯌꯥꯎꯒꯅꯤ ꯀꯣ꯫ ꯁꯄꯣꯁ ꯍꯥꯏꯔꯣ, ꯑꯁꯥꯝꯒꯤ ꯍꯥꯏꯅ ꯍꯥꯏꯔꯣ, ꯑꯂꯤ ꯑꯥꯏ ꯂꯤꯒꯥꯡꯁꯦ ꯀꯔꯝꯕ ꯇ꯭ꯔꯥꯏꯕꯅꯣ ꯍꯥꯏꯅ ꯁꯨꯃꯥꯏꯅ ꯍꯪꯂꯛꯄꯁꯨ ꯌꯥꯎꯋꯦꯕꯀꯣ꯫ ꯑꯗꯨꯒꯤ ꯇ꯭ꯔꯥꯏꯕꯇꯨꯒꯤ ꯇꯣꯉꯥꯟ ꯇꯣꯉꯥꯟꯕ ꯇ꯭ꯔꯥꯏꯕꯀꯤ ꯇꯣꯉꯥꯟ ꯇꯣꯉꯥꯟꯕ ꯗ꯭ꯔꯦꯁ, ꯐꯨꯗ, ꯀꯔꯤ ꯀꯔꯤ ꯃꯈꯣꯏꯁꯦ ꯁ꯭ꯄꯤꯁꯦꯜ this ꯀꯔꯤ ꯀꯔꯤ ꯂꯩ, ꯗꯤꯁꯀꯕꯔꯤ ꯑꯦꯟ ꯏꯟꯚꯦꯟꯁꯟ ꯁꯤ ꯂꯩꯔꯦꯕꯀꯣ꯫ ꯀ꯭ꯂꯥꯁ ꯑꯃ, ꯑꯗꯒꯤ ꯀꯣꯏꯁꯟ 30 ꯂꯩꯔꯦ꯫ ꯑꯣꯔꯒꯅꯥꯏꯖꯦꯁꯟꯁ ꯍꯥꯏꯕꯗꯤ ꯑꯣꯔꯒꯅꯥꯏꯖꯦꯁꯟ ꯃꯌꯥꯝ ꯑꯃ ꯂꯩꯔꯤꯅ, ꯋꯥꯔꯜꯒꯤ UNO ꯂꯩꯔꯤ, ꯁꯨꯃꯥꯏꯅ ꯂꯩꯇ꯭ꯔꯣ, ꯌꯨꯅꯤꯁꯦꯐ, ꯌꯨꯅꯦꯁꯀꯣ ꯀꯥꯏꯅ ꯂꯩꯇ꯭ꯔꯣ? ꯍꯥꯏꯗꯤ ꯁꯤꯁꯤꯡꯁꯤ ꯑꯣꯔꯒꯅꯥꯏꯖꯦꯁꯟꯁꯤꯡꯁꯨ ꯑꯦꯛꯖꯥꯝꯗ ꯂꯥꯛꯑꯦꯕꯀꯣ꯫ ꯃꯁꯤꯒꯤ ꯀꯣꯏꯁꯟ, ꯁꯣꯔꯤ, ꯀ꯭ꯂꯥꯁ ꯑꯃꯈꯛ, ꯀ꯭ꯂꯥꯁ ꯑꯃ ꯇꯧꯒꯅꯤ, ꯀꯣꯏꯁꯟ 20 ꯂꯩꯔꯦ꯫ ꯍꯧꯖꯤꯛ ꯃꯁꯤ ꯑꯍꯥꯟꯕꯒꯤ ꯇꯣꯄꯤꯛ ꯑꯩꯅ ꯇꯧꯒꯗꯕꯁꯦ꯫ ꯃꯈꯥꯗꯁꯨ ꯃꯌꯥꯝ ꯑꯃ ꯂꯩꯔꯤ, ꯑꯇꯣꯞꯄ ꯅꯦꯁꯅꯦꯜ ꯄꯥꯔꯛ, ꯋꯥꯏꯜ ꯂꯥꯏꯐ ꯁꯦꯡꯆꯨꯋꯥꯔꯤꯁ, ꯁꯨꯃꯥꯏꯅ ꯃꯌꯥꯝ ꯑꯃ ꯂꯩꯔꯤꯕꯀꯣ꯫ ꯅꯦꯁꯅꯦꯜ ꯋꯥꯇꯔꯋꯦꯁ, ꯅꯦꯁꯅꯦꯜ ꯍꯥꯏꯋꯦꯁ ꯂꯩꯔꯤ, ꯇꯅꯦꯜꯁ ꯏꯟ ꯏꯟꯗꯤꯌꯥ ꯂꯩꯔꯤ, ꯏꯟꯇꯔꯅꯦꯁꯅꯦꯜ ꯕꯥꯎꯟꯗꯔꯤꯁ ꯂꯩꯔꯤ, India and its neighbouring countries ꯃꯌꯥꯝ ꯑꯃ ꯂꯩꯌꯦꯕꯀꯣ꯫ ꯃꯁꯤꯒꯤꯁꯨ ꯃꯊꯪꯒꯤ, ꯍꯥꯏꯕꯗꯤ ꯉꯁꯤꯒꯤ ꯇꯣꯄꯤꯛ 20ꯁꯤꯒꯤ ꯃꯇꯨꯡꯗ ꯑꯃꯨꯛ ꯂꯣꯏꯔꯝꯗꯥꯏꯗ ꯑꯃꯨꯛ ꯑꯩꯅ ꯃꯊꯪ ꯃꯊꯪ ꯑꯃꯨꯛ ꯃꯗꯨꯒꯤ ꯃꯁꯤ ꯃꯊꯪꯗ ꯇꯧꯒꯗꯕ ꯇꯣꯄꯤꯛꯇꯣ ꯑꯃꯨꯛ ꯑꯩꯅ ꯃꯊꯪꯗ ꯑꯃꯨꯛꯀ ꯚꯤꯗꯤꯑꯣ ꯃꯆꯥ ꯑꯃ ꯁꯨꯃꯥꯏꯅ ꯁꯦꯝꯂꯒ ꯄꯨꯔꯛꯀꯅꯦꯕꯀꯣ꯫ ꯑꯗꯣ ꯉꯁꯤꯒꯤ, ꯍꯌꯦꯡꯗꯒꯤꯗꯤ ꯀ꯭ꯂꯥꯁꯁꯦ ꯃꯩꯈꯨ ꯈꯨꯕ ꯇꯥꯔꯦ꯫ ꯑꯗꯨꯒ ꯑꯩꯈꯣꯏꯅ ꯇꯧꯒꯗꯧꯔꯤꯕ ꯀ꯭ꯂꯥꯁ ꯑꯁꯤꯅ ꯄꯣꯁ ꯃꯣꯔꯇꯦꯝ ꯍꯥꯏꯕ, ꯄꯣꯁ ꯃꯣꯔꯇꯦꯝꯗꯤ ꯈꯪꯉꯦꯕꯀꯣ, ꯍꯛꯆꯥꯡꯒꯤ ꯑꯣꯔꯒꯥꯟ ꯈꯨꯗꯤꯡꯃꯛ ꯈꯥꯏꯒꯥꯏꯔ ꯂꯧꯊꯣꯛꯄꯗꯣ ꯗꯣꯛꯇꯔꯅ, ꯃꯗꯨꯅꯤ ꯑꯩꯈꯣꯏꯅ ꯄꯣꯁ ꯃꯣꯔꯇꯦꯝ ꯍꯥꯏꯅ ꯍꯥꯏꯔꯤꯗꯣ꯫ ꯃꯗꯨꯒꯤ ꯀ꯭ꯂꯥꯁꯅꯤ ꯑꯩꯅ ꯇꯧꯗꯣꯔꯤꯁꯦ꯫ ꯑꯗꯣ ꯍꯧꯖꯤꯛ ꯑꯩꯈꯣꯏꯅ ꯀ꯭ꯂꯥꯁ ꯇꯧꯕꯒꯤ ꯃꯇꯝꯁꯤ ꯌꯦꯡꯉꯨ꯫ ꯗꯦꯂꯤ ꯀ꯭ꯂꯥꯁ ꯇꯧꯕꯁꯦ ꯄꯨꯡ ꯀꯌꯥꯗꯒꯤ ꯇꯧꯅꯤ? ꯄꯨꯡ 9ꯗꯒꯤ, ꯅꯨꯃꯤꯗꯥꯡ ꯄꯨꯡ 9ꯗꯒꯤ ꯍꯧꯔꯒ 10ꯗ, ꯍꯥꯏꯗꯤ ꯄꯨꯡ 9ꯗꯒꯤ ꯍꯧꯅꯤ꯫ ꯑꯗꯣ ꯀꯣꯏꯁꯟ 25ꯗꯨꯗ ꯖꯣꯁ ꯆꯪꯕ ꯃꯇꯝ, ꯀꯣꯏꯁꯟ 30ꯗꯨꯗ ꯖꯣꯁ ꯆꯪꯕ ꯃꯇꯝꯗꯣ 10ꯁꯤꯗꯤ ꯁꯨꯝ 9ꯅꯦꯕꯀꯣ꯫ ꯍꯧꯕꯗꯤ 9ꯗꯒꯤꯅꯤ, ꯂꯣꯏꯕꯗꯤ 10:30ꯗ ꯂꯣꯏꯕꯁꯨ ꯌꯥꯏ, 10ꯗ ꯂꯣꯏꯕꯁꯨ ꯌꯥꯏ꯫ ꯀꯔꯤꯒꯤꯅꯣ ꯍꯥꯏꯕꯗꯤ ꯑꯩꯅ ꯍꯧꯖꯤꯛ ꯇꯧꯒꯗꯧꯔꯤꯕ ꯀ꯭ꯂꯥꯁ ꯑꯁꯤ, ꯍꯥꯏꯗꯤ ꯑꯣꯟꯂꯤ ꯀꯣꯏꯁꯟ ꯑꯃꯈꯛ ꯂꯩꯔꯦ, ꯃꯗꯨꯒꯤ ꯀꯣꯏꯁꯟꯗꯨꯒꯤ ꯑꯟꯁꯔ ꯄꯤꯔꯒ ꯊꯥꯗꯣꯛꯄꯗꯨ ꯅꯠꯇꯦꯕꯀꯣ꯫ ꯃꯗꯨꯗꯤ ꯄꯣꯁ ꯃꯣꯔꯇꯦꯝ ꯀꯧꯗ꯭ꯔꯦ꯫ ꯃꯗꯨꯅ ꯄꯣꯁ ꯃꯣꯔꯇꯦꯝ ꯍꯥꯏꯔꯤꯁꯤꯗꯤ ꯀꯣꯏꯁꯟꯗꯨꯒ ꯃꯔꯤ ꯂꯩꯅꯕ ꯏꯝꯄꯣꯔꯇꯦꯟ ꯐꯦꯛꯁ ꯃꯌꯥꯝ ꯑꯗꯣ ꯃꯊꯪ ꯃꯊꯪ ꯐꯖꯅ ꯑꯦꯛꯁꯄ꯭ꯂꯦꯟ ꯇꯧꯒꯅꯦꯕ꯫ ꯃꯗꯨꯅꯤ ꯄꯣꯁ ꯃꯣꯔꯇꯦꯝ ꯍꯥꯏꯔꯤꯗꯣꯀꯣ꯫ ꯃꯊꯪꯗ ꯑꯃꯨꯛ ꯌꯦꯡꯁꯤ꯫ ꯑꯗꯨꯒ ꯀ꯭ꯂꯥꯁꯁꯤ ꯀꯔꯝ ꯀꯔꯝꯕ ꯅꯨꯃꯤꯠꯇ ꯇꯧꯒꯅꯤ ꯍꯥꯏꯕꯗ, ꯃꯟꯗꯦ ꯇꯨ ꯐ꯭ꯔꯥꯏꯗꯦ ꯅꯨꯃꯤꯠ 5ꯅꯤ ꯇꯧꯒꯅꯤ꯫ ꯀꯣ꯫ ꯅꯨꯃꯤꯠ 5ꯅꯤꯁꯤꯒ 5 ꯗꯦꯖꯅꯤ, ꯃꯁꯤꯒ ꯅꯨꯃꯤꯠ 5ꯅꯤꯁꯤꯒ ꯀꯣ, 3 ꯗꯦꯖ, ꯅꯨꯃꯤꯠ 3ꯅꯤꯁꯤꯃ GKꯒꯤ ꯀ꯭ꯂꯥꯁ ꯂꯩꯅꯦꯕꯀꯣ, GKꯒꯤ ꯀ꯭ꯂꯥꯁ ꯂꯩꯔꯦ꯫ ꯑꯗꯒꯤ ꯅꯨꯃꯤꯠ ꯅꯤꯅꯤ ꯑꯃꯈꯛꯅ, ꯅꯨꯃꯤꯠ ꯅꯤꯅꯤꯅ ꯀꯔꯤ ꯇꯧꯅꯤ? ꯁꯤꯒꯅ SSC GDꯒꯤ ꯃꯦꯊꯁ ꯀ꯭ꯂꯥꯁ, SSC GDꯒꯤ, SSC GD 2026 ꯑꯣꯛꯇꯣꯕꯔꯗ SSC GDꯒꯤ ꯅꯣꯇꯤꯐꯤꯀꯦꯁꯟ ꯂꯥꯛꯂꯅꯤ꯫ ꯃꯗꯨꯒ ꯃꯔꯤ ꯂꯩꯅꯕ SSC GDꯒꯤ ꯃꯦꯊꯁ ꯁ꯭ꯄꯦꯁꯦꯜ ꯑꯣꯏꯅ ꯑꯩ ꯀ꯭ꯂꯥꯁ ꯑꯃꯈꯛꯁꯨ ꯂꯧꯒꯦꯅ ꯈꯜꯂꯤ꯫ ꯃꯔꯝ ꯑꯗꯨꯅ ꯃꯁꯤꯒꯤ ꯈꯨꯗꯣꯡꯆꯥꯕꯁꯤ ꯃꯌꯥꯝ ꯈꯨꯗꯤꯡꯃꯛꯅ ꯂꯧꯕꯤꯌꯨ꯫ ꯐ꯭ꯔꯤꯗꯅꯤ, ꯐꯤꯁ ꯑꯃ ꯑꯃ ꯀꯔꯤꯃ ꯊꯤꯕ ꯃꯊꯧ ꯇꯥꯔꯣꯏ꯫ ꯑꯗꯨꯒ ꯁꯄꯣꯁ ꯑꯩꯅ ꯍꯥꯏꯔꯣ, ꯉꯁꯤꯁꯦ ꯑꯩꯈꯣꯏꯅ ꯁ꯭ꯄꯣꯔꯠꯁꯀꯤ ꯀ꯭ꯂꯥꯁ ꯑꯃ ꯇꯧꯔꯦ ꯈꯜꯂꯣ꯫ ꯁ꯭ꯄꯣꯔꯠꯁꯀꯤꯗꯤ ꯃꯃꯥꯡꯗ ꯚꯤꯗꯤꯑꯣ ꯑꯃꯅꯤ ꯍꯥꯞꯈ꯭ꯔꯦ, ꯑꯗꯣ ꯚꯤꯗꯤꯑꯣꯗꯣ ꯁꯨꯗꯦꯕꯀꯣ꯫ ꯀ꯭ꯔꯤꯀꯦꯠ ꯈꯛꯇꯅꯤ ꯐꯖꯅ ꯀꯣꯏꯁꯟ ꯑꯦꯛꯁꯄ꯭ꯂꯦꯟ ꯇꯧꯔꯤꯗꯣ, ꯀ꯭ꯔꯤꯀꯦꯠ ꯐꯨꯠꯕꯣꯜꯒꯤꯗꯤ ꯊꯤꯑꯣꯔꯤ ꯇꯧꯈ꯭ꯔꯦꯕꯀꯣ꯫ ꯑꯗꯣ ꯀ꯭ꯂꯥꯁ ꯑꯗꯨ ꯁꯄꯣꯁ ꯍꯌꯦꯡꯗꯒꯤ ꯀ꯭ꯂꯥꯁ ꯍꯧꯕ ꯇꯥꯔꯦ꯫ ꯍꯌꯦꯡ ꯇꯧꯗꯣꯔꯤꯁꯤ ꯀꯔꯤꯅꯣ? ꯁ꯭ꯄꯣꯔꯠꯁꯅꯦꯕ꯫ ꯑꯗꯨ ꯑꯣꯏꯔꯗꯤ ꯀꯔꯤ ꯇꯧꯅꯤ? ꯁ꯭ꯄꯣꯔꯠꯁꯀꯤ ꯉꯔꯥꯡ ꯍꯌꯦꯡ ꯇꯧꯈ꯭ꯔꯤꯕ ꯀ꯭ꯂꯥꯁꯇꯣ, ꯃꯗꯨꯒꯤ ꯅꯣꯠꯁ ꯀꯔꯤꯒꯨꯝꯕ ꯅꯪꯅ, ꯍꯥꯏꯗꯤ ꯑꯩꯅ ꯁꯤꯒ ꯇꯥꯛꯈ꯭ꯔꯤꯕ, ꯑꯩꯅ ꯏꯈ꯭ꯔꯤꯕ ꯃꯌꯥꯝ ꯑꯗꯨ ꯀꯝꯄ꯭ꯂꯤꯠ ꯅꯣꯠꯁ ꯐꯪꯅꯤꯡꯕ ꯇꯥꯔꯒꯗꯤ, ꯁꯤꯒ ꯂꯩꯔꯦ, ꯇꯦꯂꯤꯒ꯭ꯔꯥꯝ ꯆꯦꯅꯦꯜ ꯂꯩꯔꯦ, ꯑꯁꯥꯝ ꯀ꯭ꯔꯤꯌꯦꯇꯤꯞ ꯁ꯭ꯇꯗꯤ ꯍꯥꯏꯅ ꯇꯦꯂꯤꯒ꯭ꯔꯥꯝꯗ ꯆꯠꯂꯣ, ꯑꯗꯨꯒ ꯑꯁꯥꯝ ꯀ꯭ꯔꯤꯌꯦꯇꯤꯞ ꯁ꯭ꯇꯗꯤ ꯍꯥꯏꯅ ꯁꯔꯆ ꯇꯧꯕꯤꯔꯣ, ꯃꯗꯨꯗ ꯁꯨꯝ ꯐꯪꯒꯅꯤ꯫ ꯑꯗꯨꯒ ꯀꯔꯤꯒꯨꯝꯕ ꯏꯟꯁꯇꯥꯒ꯭ꯔꯥꯝ ꯐꯣꯂꯣ ꯇꯧꯕꯤꯅꯤꯡꯕ ꯇꯥꯔꯒꯗꯤ, ꯏꯟꯁꯇꯥꯒ꯭ꯔꯥꯝꯁꯤꯒꯅ ꯁꯣꯔꯠ ꯚꯤꯗꯤꯑꯣ, ꯍꯥꯏꯕꯗꯤ ꯃꯦꯊꯁꯀꯤ ꯈꯪꯗꯦ, ꯔꯤꯖꯅꯤꯡꯒꯤ, GKꯒꯤ, ꯏꯪꯂꯤꯁꯀꯤ ꯑꯞꯂꯣꯗ ꯇꯧꯔꯤꯕ ꯃꯌꯥꯝ ꯑꯃ ꯀꯣ, ꯃꯁꯤ ꯌꯦꯡꯅꯤꯡꯕ ꯇꯥꯔꯒꯁꯨ ꯃꯁꯤꯗꯒꯤꯁꯨ ꯅꯈꯣꯏ ꯃꯌꯥꯝ ꯑꯃ ꯀꯥꯟꯅꯕ ꯐꯪꯒꯅꯤ꯫ ꯃꯗꯨ ꯏꯟꯁꯇꯥꯒ꯭ꯔꯥꯝꯅ ꯁꯤꯗ ꯂꯩꯔꯦ, MD ꯁꯔ ꯁꯤꯜꯆꯔ ꯍꯥꯏꯅ ꯏꯟꯁꯇꯥꯗ ꯆꯠꯂꯣ, ꯑꯗꯨꯒ ꯐꯣꯂꯣ ꯇꯧꯁꯜꯂꯣ꯫ ꯑꯗꯨꯒ ꯚꯤꯗꯤꯑꯣ ꯑꯁꯤ ꯍꯦꯟꯅ ꯍꯦꯟꯅ ꯃꯌꯥꯝꯅ ꯁꯤꯌꯔ ꯇꯧꯕꯤꯔꯣ꯫ ꯍꯥꯏꯗꯤ ꯌꯥꯝꯅ ꯀꯥꯟꯅꯒꯗꯕ ꯅꯈꯣꯏ ꯑꯦꯛꯖꯥꯝꯒꯤ ꯑꯣꯏꯅꯗꯤꯀꯣ, ꯍꯥꯏꯕꯗꯤ ꯃꯃꯥꯡꯒꯤ TCSꯇꯗꯤ ꯃꯔꯨꯑꯣꯏꯅ ꯑꯦꯛꯖꯥꯝꯗ ꯌꯥꯝꯅ ꯇꯣꯏꯅ ꯍꯪꯂꯛꯂꯤꯕ ꯀꯣꯏꯁꯟꯁꯤꯡꯁꯦ TCSꯇꯀꯣ, ꯀꯔꯤ ꯀꯔꯤꯅꯣ ꯍꯥꯏꯕꯗ ꯁ꯭ꯄꯣꯔꯠꯁ ꯂꯩꯔꯦ, ꯐꯤꯌꯥꯔ ꯑꯦꯟ ꯐꯦꯁꯇꯤꯚꯦꯜꯁ ꯂꯩꯔꯦ, ꯕꯨꯛꯁ ꯑꯦꯟ ꯑꯣꯊꯔ ꯂꯩꯔꯦ, classical dance, folk dance, arts personality, arts awards, awards and honours, musical instruments and exponents, census, 5 year planning, important day, ꯁꯤꯁꯤꯡꯁꯤꯅꯦꯕ꯫ ꯁꯤꯁꯤꯡꯁꯤ ꯃꯃꯥꯡꯒꯤ TCSꯀꯤ ꯑꯦꯛꯖꯥꯝ ꯄꯦꯇꯔꯟꯅꯦꯕꯀꯣ꯫ ꯃꯁꯤꯁꯤꯡꯁꯤ ꯌꯥꯝꯅ ꯇꯣꯏꯅ ꯑꯦꯛꯖꯥꯝꯗ ꯃꯃꯥꯡꯒꯤ TCSꯇ, ꯑꯗꯣ ꯍꯧꯖꯤꯛ ꯑꯅꯧꯕ ꯂꯧꯔꯤꯕ ꯏꯗꯨꯀ꯭ꯋꯤꯇꯤꯁꯦ, ꯃꯁꯤꯁꯨ ꯁꯦꯝ ꯊꯤꯁꯤꯁꯀꯤ ꯄꯦꯇꯔꯟꯗ ꯀꯣꯏꯁꯟ ꯍꯪꯉꯤ ꯍꯥꯏꯅ ꯇꯥꯔꯤꯀꯣ꯫ ꯑꯗꯣ ꯌꯥꯝꯅ ꯁꯣꯏꯅꯗꯦ ꯍꯥꯏꯅ ꯍꯥꯏ꯫ ꯀꯔꯤꯒꯤꯅꯣ ꯍꯥꯏꯕꯗꯤ ꯃꯈꯣꯏꯁꯨ ꯀꯣꯏꯁꯟ ꯁꯦꯝꯕ ꯇꯥꯔꯒꯗꯤ ꯄ꯭ꯔꯤꯚꯤꯌꯁ ꯏꯌꯥꯔ ꯄꯦꯄꯔ ꯌꯦꯡꯉꯒꯅꯤ ꯁꯦꯝꯗꯧꯔꯤ꯫ ꯍꯦꯛꯇ ꯃꯈꯣꯏꯅ ꯁꯦꯝꯅꯤꯡꯕ ꯃꯑꯣꯡꯗ ꯁꯦꯝꯕ ꯌꯥꯗꯦ꯫ ꯑꯦꯛꯖꯥꯝ ꯊꯥꯒꯗꯕ ꯑꯦꯛꯖꯥꯝꯗꯨꯒꯤ ꯁꯤꯂꯦꯕꯁ ꯂꯩꯔꯤ, ꯃꯥꯒꯤ ꯑꯦꯛꯖꯥꯝ ꯄꯦꯇꯔꯟ ꯃꯃꯥꯡꯗ ꯀꯃꯥꯏꯅ ꯑꯣꯏꯔꯝꯃꯤ, ꯑꯗꯨꯒꯤ ꯃꯇꯨꯡ ꯏꯟꯅꯅꯦꯕ ꯀꯣꯏꯁꯟ ꯁꯦꯝꯃꯤꯗꯣꯀꯣ꯫ ꯑꯗꯣ ꯍꯟꯗꯛꯀꯤꯁꯦ ꯌꯥꯝꯅ ꯍꯦꯟꯖꯟꯅ ꯂꯨꯕꯗꯨ ꯑꯣꯏꯗꯦꯅ ꯍꯥꯏꯔꯤ꯫ ꯃꯄꯥꯟꯒꯤ ꯕꯤꯍꯥꯔ, UPꯒꯤ ꯑꯩ ꯁꯨꯝ ꯌꯨꯇ꯭ꯌꯨꯕꯇ ꯚꯤꯗꯤꯑꯣ ꯑꯩꯅ ꯌꯦꯡꯖꯕ ꯃꯇꯝꯗ, ꯑꯗꯨꯒ ꯆꯞ ꯆꯞ ꯆꯥꯕ ꯍꯥꯏꯕꯗꯤ ꯑꯦꯛꯖꯥꯝꯗ ꯀꯔꯝ ꯀꯔꯝꯕ ꯀꯣꯏꯁꯟ ꯂꯥꯛꯈꯤꯅꯆꯤꯡꯕꯗꯨꯗꯤ ꯑꯦꯛꯁꯄ꯭ꯂꯦꯟ ꯇꯧꯗꯦ꯫ SSCꯅ ꯃꯗꯨꯒꯤ ꯑꯌꯥꯕ ꯄꯤꯗ꯭ꯔꯦꯕꯀꯣ꯫ ꯑꯗꯣ SSCꯅ ꯐꯥꯏꯟ ꯃꯌꯥꯝ ꯑꯃ ꯊꯥꯖꯤꯜꯂꯛꯑꯦ, ꯀꯣꯆꯤꯡ ꯇꯥꯛꯄ ꯑꯣꯖꯥ, ꯑꯗꯩ ꯒꯨꯒꯜꯗ ꯈꯪꯗꯦ, ꯋꯦꯕꯁꯥꯏꯠ, ꯑꯗꯒꯤ ꯏꯟꯁꯇꯥꯒ꯭ꯔꯥꯝ, ꯐꯦꯁꯕꯨꯛ, ꯑꯦꯅꯤ ꯁꯣꯁꯤꯌꯦꯜ ꯃꯦꯗꯤꯌꯥ ꯄ꯭ꯂꯦꯠꯐꯣꯝꯗ ꯄꯦꯄꯔ ꯑꯦꯅꯥꯂꯥꯏꯁꯤꯁ ꯇꯧꯕ ꯌꯥꯔꯣꯏ꯫ ꯑꯦꯛꯖꯥꯝ ꯊꯥꯔꯤꯉꯩ ꯃꯇꯝꯗꯁꯨ, ꯑꯦꯛꯖꯥꯝ ꯂꯣꯏꯈ꯭ꯔꯒꯁꯨ ꯄꯦꯄꯔ ꯑꯦꯅꯥꯂꯥꯏꯁꯤꯁ ꯇꯧꯕ ꯌꯥꯔꯣꯏ, ꯄꯦꯄꯔꯁꯨ ꯎꯍꯟꯕ ꯌꯥꯔꯣꯏ ꯍꯥꯏꯅ SSCꯅ ꯄꯨꯔꯥ ꯑꯊꯤꯡꯕ ꯄꯤꯔꯛꯈ꯭ꯔꯦꯕ꯫ ꯃꯗꯨꯒꯤꯁꯨ ꯑꯣꯖꯥ ꯈꯔ ꯂꯩꯔꯤ, ꯃꯈꯣꯏꯅ ꯃꯗꯨꯁꯨ ꯁꯨꯄ꯭ꯔꯤꯝ ꯀꯣꯔꯠꯇ ꯀꯩꯅꯣ ꯇꯧꯅꯤ ꯍꯥꯏꯅ ꯍꯥꯏꯔꯤꯀꯣ, ꯀꯦꯁ ꯐꯥꯏꯜ ꯇꯧꯅꯤ ꯍꯥꯏꯅ ꯍꯥꯏꯔꯤ꯫ ꯀꯔꯤ ꯃꯗꯨꯗꯣ ꯑꯩꯈꯣꯏꯒꯤ ꯀꯟꯁꯇꯤꯇ꯭ꯌꯨꯁꯟꯒꯤ ꯑꯦꯛ ꯃꯇꯨꯡ ꯏꯟꯅ ꯑꯣꯏꯗꯦꯅ ꯍꯥꯏꯔꯤꯕꯀꯣ꯫ ꯄꯥꯕꯤꯌꯨ꯫ ꯑꯗꯨꯒ ꯑꯩꯅ ꯍꯧꯖꯤꯛ ꯇꯥꯛꯀꯗꯧꯔꯤꯁꯦ ꯑꯣꯟꯂꯤ SSC ꯈꯛꯀꯤ ꯅꯠꯇꯦ, ꯑꯦꯅꯤ ꯑꯦꯛꯖꯥꯝ, ꯑꯦꯅꯤ ꯒꯕꯔꯟꯃꯦꯟ ꯑꯦꯛꯖꯥꯝ, ꯋꯥꯟ ꯗꯦ, ꯅꯣꯡꯃꯗ ꯑꯣꯏꯕ ꯑꯦꯛꯖꯥꯝ ꯑꯦꯅꯤ ꯊꯥꯕ ꯌꯥꯅꯤ꯫ ꯑꯁꯥꯝꯒꯤꯕꯨ ꯑꯣꯏꯒꯦꯔꯥ, SSCꯒꯤ ꯑꯣꯏꯒꯦꯔꯥ, ꯔꯦꯜꯋꯦꯒꯤ ꯑꯣꯏꯒꯦꯔꯥ, ꯃꯅꯤꯄꯨꯔꯒꯤ ꯑꯣꯏꯒꯦꯔꯥ꯫ ꯑꯗꯨꯒ ꯀ꯭ꯂꯥꯁ ꯇꯧꯕꯒꯤ ꯇꯥꯏꯃꯤꯡꯁꯨ ꯃꯌꯥꯝ ꯈꯪꯕꯤꯔꯝꯒꯅꯤ, ꯄꯨꯡ 9ꯗꯒꯤ ꯍꯧꯒꯅꯤ ꯀ꯭ꯂꯥꯁ꯫ ꯑꯗꯨꯒ ꯀ꯭ꯂꯥꯁꯅ GKꯅ ꯍꯞꯇꯥ ꯑꯃꯗ, ꯋꯤꯛ ꯑꯃꯗ GKꯒꯤ ꯀ꯭ꯂꯥꯁ ꯑꯍꯨꯝ ꯂꯩꯒꯅꯤ, ꯑꯗꯨꯒ SSC GDꯒꯤ ꯃꯦꯠꯁ ꯁ꯭ꯄꯦꯁꯤꯌꯦꯜ ꯀ꯭ꯂꯥꯁ ꯑꯅꯤ ꯂꯩꯒꯅꯤ꯫ ꯑꯗꯣ ꯍꯥꯏꯔꯤꯕ ꯀ꯭ꯂꯥꯁ ꯈꯨꯗꯤꯡꯃꯛ ꯑꯁꯤ ꯐ꯭ꯔꯤꯗꯅꯤ, ꯖꯤꯔꯣ ꯐꯤꯁꯅꯤ, ꯐꯤꯁ ꯑꯃꯠꯇꯁꯨ ꯂꯩꯇꯦ, ꯑꯦꯠ ꯅꯣ ꯀꯣꯁ, ꯄꯩꯁꯥ ꯑꯃꯠꯇꯁꯨ ꯂꯧꯔꯣꯏ꯫ ꯑꯗꯣ ꯃꯌꯥꯝꯅ ꯑꯩꯒꯤ ꯉꯁꯤꯒꯤ ꯚꯤꯗꯤꯑꯣ ꯑꯁꯤ ꯍꯦꯟꯅ ꯍꯦꯟꯅ ꯁꯤꯌꯥꯔ ꯇꯧꯕꯤꯔꯣ, ꯑꯗꯨꯒ ꯍꯌꯦꯡꯗꯒꯤ ꯄꯨꯡ 9ꯗ ꯂꯥꯏꯚ ꯂꯥꯛꯄꯤꯔꯣ ꯃꯌꯥꯝ ꯀꯣ꯫